Guys, welcome back or welcome to my channel. It's Teresa. ꯁꯤꯒꯤ ꯚꯤꯗꯤꯑꯣꯁꯤꯁꯨ ꯑꯅꯥꯗꯔ ꯁ꯭ꯇꯗꯤ ꯚ꯭ꯂꯣꯒꯅꯦ꯫ ꯑꯗꯣ ꯑꯩꯗꯣ ꯈꯦꯆ꯭ꯔꯤ ꯌꯥꯝ ꯆꯥꯏꯌꯦꯕꯀꯣ ꯁꯤ ꯚꯤꯗꯤꯑꯣꯁꯤꯗ, and actually I thought it would be really nice to take you guys along with me. ꯑꯗꯨꯒ ꯑꯗꯨꯝ ꯁꯨꯃꯥꯏꯅ ꯚ꯭ꯂꯣꯒ ꯚꯤꯗꯤꯑꯣꯒꯨꯝꯕ ꯅꯝꯕ ꯀꯥꯟꯗ ꯑꯩꯗꯣ ꯂꯣꯟꯂꯤ ꯂꯣꯟꯂꯤ ꯑꯣꯏꯕꯗꯣ, ꯑꯗꯨꯗꯣ ꯈꯔꯁꯨ ꯐꯩꯌꯦ꯫ ꯑꯗꯨꯒ ꯁꯨꯃꯥꯏꯅ ꯇꯧꯕꯗꯣ it's kind of socialise ꯇꯧꯕꯩ ꯇꯥꯏꯞꯇ ꯈꯟꯕꯗꯣ, ꯑꯗꯨꯃꯥꯏꯅ ꯈꯟꯖꯩꯌꯦꯕꯀꯣ꯫ ꯁꯣ ꯀ꯭ꯂꯤꯟ ꯀꯩꯀꯥ ꯂꯣꯏꯅꯃꯛ ꯇꯧꯕ ꯂꯣꯏꯔꯦ, ꯑꯗꯨꯒ ꯂꯥꯏꯔꯤꯛ ꯄꯥꯔꯝꯗꯥꯏꯒꯤ ꯑꯩꯗꯣ ꯇꯨ ꯗꯨ ꯂꯤꯁ ꯀꯩꯀꯥ ꯂꯣꯏꯅꯃꯛ ꯏꯊꯣꯛꯇꯣꯏꯅꯦ꯫ ꯑꯗꯨꯒ ꯑꯩꯗꯣ ꯄꯥꯒꯗꯕ ꯈꯣꯠꯀꯗꯕ ꯃꯌꯥꯝꯗꯣ ꯂꯣꯏ ꯄꯨꯊꯣꯛꯑꯒ ꯀꯩꯀꯩꯅꯣ ꯈꯣꯠꯄꯅꯣ ꯍꯥꯏꯕꯗꯣ ꯌꯦꯡꯉꯅꯤꯗꯅ, ꯑꯗꯨꯒ ꯍꯥꯏꯐꯦꯠ ꯂꯥꯏꯔꯤꯛ ꯄꯥꯕ ꯈꯣꯠꯄ ꯇꯧꯗꯣꯏꯅꯦꯕ꯫ ꯑꯗꯣ ꯂꯥꯏꯔꯤꯛ ꯄꯥꯕ ꯍꯥꯏꯁꯦ ꯑꯩꯗꯣ ꯍꯧꯖꯤꯛꯀꯥꯟꯗꯣ ꯂꯥꯏꯔꯤꯛ ꯄꯥꯅꯤꯡꯗꯦꯉꯣ, ꯍꯥꯏꯗꯤ ꯌꯥꯝ ꯁꯥꯃꯟꯕꯒꯤ ꯑꯃ ꯑꯌꯨꯛ ꯅꯨꯡꯊꯤꯟꯗꯣ ꯑꯣꯝꯆꯥꯛꯅꯔꯒ ꯑꯗꯨꯝ ꯂꯩꯕꯗꯣ, ꯑꯗꯩ ꯅꯨꯡꯗꯥꯡ ꯌꯧꯔꯛꯑꯒꯅ ꯑꯃꯨꯛ ꯄꯪꯋꯥꯗ ꯋꯥꯕꯩ ꯇꯜꯂ ꯇꯨꯝꯃꯒ ꯑꯗꯨꯝ ꯇꯨꯝꯈꯤꯕꯗꯣ ꯑꯗꯨꯃꯥꯏꯅ ꯇꯧꯋꯦ꯫ ꯕꯠ ꯁ꯭ꯇꯗꯤ ꯚ꯭ꯂꯣꯒꯀꯨꯝꯕ ꯅꯝꯕꯁꯤꯅ ꯑꯩꯉꯣꯟꯗ ꯑꯃꯔꯣꯝꯗꯗꯤ ꯂꯥꯏꯔꯤꯛ ꯄꯥꯎ ꯍꯥꯏꯅ ꯄꯨꯁ ꯇꯧꯕꯗꯣ ꯑꯗꯨꯃꯥꯏꯅꯗꯤ ꯇꯧꯋꯦ꯫ ꯑꯗꯨꯒ ꯁ꯭ꯇꯗꯤ ꯚ꯭ꯂꯣꯒꯀꯨꯝꯕ ꯌꯦꯡꯕ ꯀꯥꯟꯗ ꯑꯩꯗꯣ ꯃꯣꯇꯤꯚꯦꯠ ꯇꯧꯋꯦꯕꯀꯣ꯫ ꯑꯗꯨꯃꯥꯏꯅ ꯅꯈꯣꯏꯁꯨ ꯀꯩꯒꯨꯝꯕ ꯑꯩ ꯚꯤꯗꯤꯑꯣꯁꯦ ꯌꯦꯡꯕ ꯑꯣꯏꯔꯒꯗꯤ ꯅꯈꯣꯏꯁꯨ ꯂꯥꯏꯔꯤꯛ ꯄꯥꯅꯤꯡꯕ ꯑꯗꯨꯝ ꯐꯥꯎꯕ ꯑꯣꯏꯌꯣ꯫ ꯑꯩꯁꯨ ꯄꯥꯏꯌꯦꯕ ꯂꯥꯏꯔꯤꯛꯇꯣ ꯅꯝꯐꯨꯗ꯫ ꯅꯨꯡꯊꯤꯟ ꯅꯨꯡꯁꯥꯒꯨꯝꯕ ꯌꯥꯝ ꯌꯛ ꯂꯥꯎꯅ ꯁꯥꯕ ꯃꯇꯝꯗ ꯑꯩꯗꯣ ꯆꯝꯄ꯭ꯔꯥꯅꯦ ꯑꯗꯨꯒ ꯍꯩꯅꯧꯒ ꯍꯦꯛꯑꯦꯕ꯫ ꯑꯩꯈꯣꯏ ꯍꯩꯅꯧꯒ ꯆꯝꯄ꯭ꯔꯥꯒ ꯌꯥꯝ ꯄꯥꯜꯂꯦ ꯍꯧꯖꯤꯛꯀꯥꯟ꯫ ꯑꯗꯣ ꯑꯩꯅ ꯍꯥꯏꯐꯦꯠ ꯍꯦꯛꯑꯝꯃꯦ, ꯑꯗꯨꯒ ꯃꯃꯥꯁꯨ ꯑꯗꯨꯝ ꯌꯥꯎꯔꯛꯑꯦꯕ ꯍꯦꯛꯄꯤꯕ ꯈꯣꯠꯄꯤꯕꯗꯣ꯫ ꯑꯗꯨꯒ ꯃꯊꯛ ꯃꯇꯣꯟꯗꯒꯤ ꯇꯧꯕꯗꯣ, ꯑꯗꯨꯗ ꯑꯩꯈꯣꯏ ꯃꯃꯥꯒ ꯑꯩꯒꯅ ꯇꯧꯔꯒ ꯍꯦꯛꯑꯦ꯫ ꯑꯩꯅ ꯍꯦꯛꯄ ꯅꯠꯇꯦ, ꯃꯃꯥꯅ ꯍꯦꯛꯄꯅꯦ꯫ ꯑꯩꯅ ꯃꯃꯥꯅ ꯍꯦꯛꯄꯗꯣ ꯑꯃꯨꯛ ꯑꯩꯅ ꯂꯧꯕ꯫ ꯃꯨꯟꯗꯕ꯭ꯔꯥ? ꯆꯤꯡꯈꯠꯈꯤꯅꯦ ꯑꯃꯨꯛ ꯎꯗꯨꯅ꯫ ꯑꯩꯈꯣꯏ ꯃꯥꯏ ꯈꯨꯠꯀꯁꯦ ꯅꯧ ꯅꯧꯒ ꯂꯥꯎꯔꯦ, ꯑꯉꯥꯡ ꯃꯆꯥꯕꯨ ꯃꯥꯜꯂꯤꯅꯦ꯫ ꯑꯩꯗꯤ ꯊꯕꯛꯁꯦ ꯀꯔꯤꯝ ꯁꯨꯗꯕꯅꯤꯅ ꯅꯧ ꯅꯧ ꯂꯥꯎꯖꯩꯅꯦ꯫ ꯀꯩꯗꯧꯔꯒꯦ? ꯅꯣꯏ ꯂꯣꯏ ꯁꯨꯔꯕꯅꯤꯅ ꯑꯩ ꯌꯥꯎꯍꯟꯗ꯭ꯔꯕꯅꯤꯅ꯫ ꯋꯥꯎ꯫ ꯑꯩꯒꯤ ꯑꯣꯏꯅ ꯑꯩꯗꯣ ꯅꯨꯡꯗꯥꯡꯗ ꯑꯗꯨꯝ ꯂꯥꯏꯔꯤꯛ ꯄꯥꯕꯅ ꯍꯦꯟꯅ ꯅꯨꯡꯉꯥꯏꯖꯕꯩ ꯇꯥꯏꯞ ꯇꯧꯋꯦꯕ꯫ ꯑꯗꯨꯒ ꯍꯟꯗꯛꯇꯤ ꯈꯔꯁꯨ ꯁꯥꯕꯅꯤꯅ ꯅꯨꯡꯗꯥꯡꯗꯅꯁꯨ ꯍꯦꯟꯅ ꯏꯪꯕꯒꯤ ꯂꯥꯏꯔꯤꯛ ꯄꯥꯕ ꯅꯨꯡꯉꯥꯏꯕꯗꯣ ꯑꯗꯨꯃꯥꯏꯅ ꯇꯧꯋꯦ꯫ ꯕꯠ ꯑꯩ ꯅꯨꯡꯇꯤꯒꯤ ꯄꯨꯔꯥ ꯁꯤꯁꯇꯦꯃꯦꯇꯤꯛ ꯑꯣꯏꯅ ꯂꯥꯏꯔꯤꯛ ꯄꯥꯕ ꯃꯤꯗꯣ ꯑꯗꯨꯃꯛꯇꯤ ꯅꯠꯇꯦ꯫ ꯍꯥꯏꯗꯤ ꯇꯥꯏꯝ ꯇꯦꯕꯜ ꯑꯝꯗ ꯁ꯭ꯇꯤꯛ ꯇꯧꯔ ꯄꯥꯕꯗꯣ ꯑꯗꯨꯃꯥꯏꯅ ꯇꯧꯕ ꯃꯤꯗꯣ ꯑꯗꯨ ꯅꯠꯇꯦꯕ꯫ ꯑꯗꯨꯝ ꯄꯥꯅꯤꯡꯉ ꯄꯥꯅꯤꯡ, ꯄꯥꯅꯤꯡꯉ ꯇꯣꯛꯀꯅꯤ ꯇꯧꯕ ꯃꯤꯗꯣ ꯑꯗꯨꯃꯥꯏꯅ ꯑꯣꯏꯌꯦ꯫ I don't wanna fight no more. I don't wanna fight no more. ꯁꯤꯒꯤꯁꯤꯅ ꯅꯦꯛꯁ ꯗꯦꯅꯦ꯫ ꯑꯗꯣ ꯅꯦꯛꯁ ꯗꯦꯗꯗꯤ ꯑꯩꯗꯣ ꯅꯥꯎꯕꯤꯒ ꯍꯥꯏꯐꯦꯠ ꯋꯥꯔꯤ ꯁꯥꯟꯅꯔ, ꯑꯗꯨꯝ ꯊꯦꯡꯉꯦ ꯈꯔ ꯌꯥꯍꯧ꯫ ꯋꯥꯔꯤ ꯁꯥꯟꯅꯔꯅꯤ ꯅꯥꯎꯕꯤꯒ, ꯋꯥꯔꯤ ꯁꯥꯟꯅ ꯂꯣꯏꯔꯒ ꯑꯩꯗꯣ ꯂꯥꯏꯔꯤꯛ ꯄꯥꯕꯒꯤ ꯈꯣꯠꯄꯒꯤ ꯀꯩꯀꯥ ꯔꯦꯗꯤ ꯀꯩꯀꯥ ꯇꯧꯋꯦꯕꯀꯣ꯫ ꯑꯗꯨꯒ ꯅꯥꯎꯕꯤꯁꯨ ꯃꯥꯒꯤ ꯂꯥꯏꯔꯤꯛ ꯄꯥꯕ ꯈꯣꯠꯄ, ꯑꯗꯨ ꯀꯣꯂꯦꯖ ꯆꯠꯄ ꯈꯣꯠꯄꯒꯤ ꯔꯦꯗꯤ ꯇꯧꯈꯤꯕꯒꯤ ꯃꯥꯁꯨ ꯐꯣꯟ ꯑꯗꯨꯝ ꯊꯝꯈ꯭ꯔꯦ꯫ ꯑꯗꯨꯅꯦ, ꯑꯗꯣ ꯑꯗꯨꯝ ꯍꯧꯖꯤꯛꯀꯥꯟꯗꯣ ꯑꯩꯁꯦ ꯈꯪꯗꯦꯗ, ꯑꯗꯨꯝ ꯂꯥꯏꯕ꯭ꯔꯦꯔꯤ ꯆꯠꯀꯦꯅ ꯈꯟꯕꯒ ꯌꯥꯎꯋꯦꯕꯀꯣ꯫ ꯑꯗꯨꯝ ꯁꯟꯗꯦ ꯁꯟꯗꯦ ꯈꯨꯗꯤꯡꯒꯤ ꯂꯥꯏꯕ꯭ꯔꯦꯔꯤ ꯆꯠꯂꯒꯦ, MUꯒꯤ ꯂꯥꯏꯕ꯭ꯔꯦꯔꯤꯗ ꯆꯠꯀꯦꯅ ꯈꯟꯕ꯫ ꯕꯠ ꯁꯟꯗꯦ ꯈꯨꯗꯤꯡꯒꯤ ꯑꯗꯨꯝ ꯊꯕꯛ ꯑꯗꯨꯝ ꯂꯥꯛꯄꯗꯣ, ꯑꯗꯨ ꯑꯩ ꯁꯟꯗꯦ ꯈꯨꯗꯤꯡꯒꯤ ꯆꯠꯀꯦ ꯇꯧꯕꯗꯣ ꯁꯟꯗꯦ ꯍꯧꯖꯤꯟꯈ꯭ꯔꯦ, ꯑꯗꯨꯝ ꯆꯠꯇ꯭ꯔꯦ꯫ ꯑꯗꯣ ꯈꯪꯗꯦ, ꯁꯟꯗꯦ ꯅꯠꯇ꯭ꯔꯒꯁꯨ ꯑꯗꯨꯝ ꯋꯥꯔꯀꯤꯡ ꯗꯦꯖꯀꯨꯝꯕꯗꯁꯨ ꯑꯗꯨꯝ ꯆꯠꯂꯒꯦꯅ ꯈꯜꯂꯦ ꯑꯩꯗꯣ꯫ ꯌꯨꯝꯗ ꯂꯩꯗꯣꯏ ꯁꯔꯨꯛꯄꯨꯗꯤ ꯅꯨꯡꯊꯤꯟꯗ ꯌꯥꯝ ꯁꯥꯕꯒꯤ ꯏꯃꯥ ꯆꯪꯗꯕꯗꯣ ꯌꯨꯝꯗ ꯂꯥꯏꯔꯤꯛ ꯄꯥꯕ, ꯑꯗꯨꯃꯥꯏꯅ ꯇꯧꯋꯦꯕ꯫ ꯑꯗꯨ ꯑꯩꯁꯦ MUꯗ ꯆꯠꯂꯒ ꯑꯣꯏꯅ ꯂꯥꯏꯔꯤꯛ ꯄꯥꯔꯒꯦꯅ ꯈꯜꯂꯦ꯫ ꯍꯥꯏꯗꯤ ꯑꯗꯨꯝ ꯌꯨꯝꯗ ꯂꯩꯔꯒ ꯂꯥꯏꯔꯤꯛ ꯄꯥꯕ ꯃꯤ ꯑꯣꯏꯔꯒꯗꯤ ꯐꯕꯀꯣ꯫ ꯑꯩꯈꯣꯏꯗꯤ ꯌꯨꯝꯗ ꯂꯩꯔꯒ ꯂꯥꯏꯔꯤꯛꯇꯣ, ꯂꯥꯏꯔꯤꯛ ꯑꯃ ꯆꯪꯉꯨ ꯌꯥꯗꯕ ꯃꯤꯗꯨꯗꯨ ꯑꯣꯏꯕ꯫ ꯅꯨꯡꯊꯤꯟꯗꯁꯨ, ꯅꯨꯡꯊꯤꯟꯗ ꯑꯗꯨꯝ ꯍꯤꯞꯄꯒ ꯂꯣꯡꯉꯒ ꯂꯩꯗꯣꯏ ꯁꯔꯨꯛꯄꯨꯗꯤ ꯂꯥꯏꯔꯤꯛ ꯄꯥꯒꯦ ꯀꯥꯏꯅ ꯈꯜꯂꯒꯁꯨꯀꯣ, ꯂꯥꯏꯔꯤꯛ ꯄꯥꯅꯤꯡꯗꯦꯕ ꯑꯩꯁꯦ, ꯈꯪꯕ꯭ꯔꯥ? ꯑꯗꯨꯒꯤ ꯀꯥꯏꯗ ꯈ꯭ꯋꯥꯏ ꯐꯕ ꯃꯐꯝꯗꯣ ꯂꯥꯏꯕ꯭ꯔꯦꯔꯤꯗ ꯑꯗꯨꯝ ꯇꯥꯔꯛꯄꯗꯣ, ꯍꯥꯏꯗꯤ ꯂꯥꯏꯕ꯭ꯔꯦꯔꯤꯗꯗꯤ ꯃꯤꯅ ꯂꯥꯏꯔꯤꯛ ꯄꯥꯕ ꯎꯅꯔꯀꯥꯟꯗ ꯑꯩꯁꯨ ꯂꯥꯏꯔꯤꯛ ꯄꯥꯅꯤꯡꯉꯤꯗꯅ, ꯑꯗꯨꯒꯤ ꯈꯟꯕꯅꯤꯗ꯫ ꯑꯗꯨ ꯆꯠꯄꯁꯨ ꯑꯃꯨꯛ ꯇꯟꯕ, ꯈꯪꯗꯦꯗ, ꯍꯣꯁꯇꯦꯜꯗꯒꯨꯝꯕ ꯂꯩꯔꯗꯤ ꯈꯔ ꯐꯗꯧꯅꯤ꯫ ꯑꯩ ꯁꯤ ꯕ꯭ꯂꯣꯒꯁꯦ ꯋꯥ ꯌꯥꯝ ꯉꯥꯡꯉꯦ, ꯑꯗꯨ ꯀꯩꯁꯨ ꯀꯥꯏꯗꯦꯀꯣ, ꯑꯗꯨꯝ ꯈꯔ ꯉꯥꯡꯒꯦ꯫ Baby, if you like my looking on the bright side, yeah, haven't smiled in so long. Just a simple action leads to our attraction, lifts me up from being. ꯑꯩꯁꯦ ꯏꯃ꯭ꯌꯨꯟ ꯁꯣꯟꯕ ꯃꯤ ꯑꯣꯏꯕꯅꯦꯕ, ꯑꯗꯨꯃꯥꯏꯅ ꯑꯣꯏꯕꯅꯤꯅ ꯈꯔ ꯁꯄ꯭ꯂꯤꯃꯦꯟꯠꯁꯀꯨꯝꯕ, ꯑꯗꯩ ꯗꯤꯇꯣꯛꯁ ꯇꯧꯅꯤꯡꯉꯥꯏ ꯈꯣꯠꯅꯤꯡꯉꯥꯏꯒꯤ ꯄꯣꯠ ꯆꯩꯒꯨꯝꯕ ꯈꯔ ꯇ꯭ꯔꯥꯏ ꯇꯧꯅꯤꯡꯉꯦ꯫ ꯑꯗꯣ ꯇꯥꯟ ꯆꯥꯔꯨꯕ ꯍꯥꯏꯇꯥꯔꯦ, ꯁꯤꯒꯤ ꯅ꯭ꯌꯨꯇ꯭ꯔꯤꯑꯣꯔꯒꯁꯤꯅ ꯄꯣꯠ ꯆꯩ ꯈꯔ ꯊꯥꯕꯤꯔꯛꯑꯦ꯫ ꯍꯥꯏꯗꯤ ꯑꯦꯄꯜ ꯁꯤꯗꯔ ꯚꯤꯅꯦꯒꯔ ꯌꯥꯎꯔꯦ, ꯑꯗꯩ ꯑꯣꯔꯒꯥꯅꯤꯛ ꯔꯣꯁ ꯋꯥꯇꯔꯁꯨ ꯌꯥꯎꯔꯦ, ꯑꯝꯂꯥ ꯖꯨꯁ, ꯑꯗꯨꯒ ꯑꯦꯂꯣꯚꯦꯔꯥ ꯖꯨꯁ, ꯑꯗꯨꯒ ꯈꯣꯍꯤꯁꯨ ꯌꯥꯎꯋꯦꯕꯀꯣ꯫ ꯑꯗꯣ ꯃꯈꯣꯏꯒꯤ ꯄꯣꯠ ꯆꯩ ꯃꯌꯥꯝꯁꯦ ꯑꯩꯅ ꯌꯥꯝ ꯄꯥꯝꯃꯤꯁꯤꯅ ꯀꯩꯒꯤꯅꯣ ꯍꯥꯏꯔꯀꯥꯟꯗ, ꯑꯗꯨꯝ ꯅ꯭ꯌꯨꯇ꯭ꯔꯤꯑꯣꯔꯒꯁꯦ ꯑꯩꯈꯣꯏꯒꯤ health and wellness organic detox ꯕ꯭ꯔꯦꯟꯅꯦꯕ ꯑꯩꯈꯣꯏ ꯏꯟꯗꯤꯌꯥꯒꯤ ꯑꯣꯏꯅ꯫ ꯑꯗꯨꯒ ꯌꯥꯝꯅ, ꯀꯩ ꯍꯥꯏꯒꯗ꯭ꯔꯥ, ꯐꯕꯁꯨ ꯑꯣꯏꯕꯗꯣ, ꯑꯗꯨꯒ ꯃꯣꯏ ꯄꯦꯀꯤꯡꯁꯤꯁꯨ ꯌꯥꯝ ꯄꯥꯝꯕꯗꯣ ꯑꯗꯨꯃꯥꯏꯅ ꯑꯣꯏ꯫ ꯈꯪꯗꯦ, ꯑꯦꯛꯁꯥꯏꯇꯦꯠ ꯑꯣꯏꯌꯦ ꯇ꯭ꯔꯥꯏ ꯇꯧꯕꯒꯤ꯫ ꯑꯗꯣ ꯑꯗꯨꯒ ꯅꯨꯡꯊꯤꯟ ꯋꯥꯏꯔꯝꯗ ꯑꯩꯗꯣ ꯀꯩꯅꯣ ꯂꯥꯛꯀꯅꯤꯅ ꯍꯥꯏꯕ, ꯅꯍꯥꯟꯃꯨꯛꯀꯤ ꯁꯤꯒꯤ ꯀ꯭ꯂꯣꯕꯤꯌꯥꯒꯤ ꯅꯥꯏꯠ ꯁꯨꯠꯀꯤ ꯋꯤꯟꯅꯔꯗꯣ ꯃꯥ ꯂꯧꯕ ꯂꯥꯛꯀꯅꯤ ꯍꯥꯏꯕꯩ ꯄꯦꯀꯤꯡ ꯀꯩꯀꯥ ꯇꯧꯔ ꯊꯅꯝꯗꯣꯏꯅꯦ꯫ ꯑꯗꯨꯒ ꯑꯩꯒꯤ ꯊꯕꯛ ꯆꯠꯀꯗꯕ ꯈꯔ ꯆꯠꯂꯨꯔꯅꯤ꯫ ꯊꯕꯛ ꯍꯜꯂꯛꯑꯒ ꯉꯥꯏꯍꯥꯛ ꯄꯣꯊꯥꯕ ꯑꯣꯏꯅ ꯑꯩꯗꯣ ꯀꯣꯔꯤꯌꯟ ꯁꯤꯔꯤꯌꯦꯜ ꯑꯃ ꯌꯦꯡꯉꯦ꯫ ꯁꯤꯒꯤ ꯒꯣꯁ ꯗꯣꯛꯇꯔꯁꯦ ꯑꯩ ꯌꯦꯡꯕ ꯅꯨꯡꯉꯥꯏꯌꯦꯕꯀꯣ꯫ ꯁꯤꯒꯤꯁꯦ ꯍꯧꯖꯤꯛꯄꯨꯗꯤ ꯚꯣꯏꯁ ꯔꯦꯀꯣꯔꯗꯤꯡ ꯇꯧꯔꯀꯥꯟꯗꯕꯨꯗꯤ ꯌꯦꯡꯕ ꯂꯣꯏꯔꯦ, ꯑꯗꯨꯕꯨ ꯁꯤꯁꯤꯅ ꯑꯩꯅ ꯌꯦꯡꯕ ꯍꯧꯒꯠꯂꯛꯄ ꯃꯇꯥꯡꯗ ꯅꯝꯈꯤꯕ ꯚꯤꯗꯤꯑꯣꯅꯦꯕ꯫ ꯅꯈꯣꯏꯁꯨ ꯌꯦꯡꯉꯣ, ꯁꯤꯁꯦ ꯅꯦꯠꯐ꯭ꯂꯤꯛꯁꯇ ꯌꯥꯎꯕꯅꯦ꯫ ꯑꯗꯨꯝ ꯈꯪꯗꯦ, ꯃꯁꯛ ꯌꯥꯝ ꯐꯖꯩ ꯃꯈꯣꯏ ꯃꯌꯥꯝꯁꯦ꯫ ꯃꯁꯛ ꯌꯥꯝ ꯐꯖꯩꯒ ꯍꯥꯏꯁꯤꯗꯤ꯫ ꯑꯗꯨꯝ ꯌꯦꯡꯕ ꯅꯨꯡꯉꯥꯏꯕꯅꯦ ꯁꯤ ꯁꯤꯔꯤꯌꯦꯜꯁꯦ, ꯌꯦꯡꯉꯣ꯫ ꯑꯗꯨ ꯂꯨꯄꯥ 5 5ꯅꯦ ꯂꯩ, ꯊꯝꯅꯥ ꯀꯌꯥꯅꯣꯝ ꯂꯩꯔꯛꯑꯦ꯫ ꯌꯦꯡꯉ ꯃꯇꯨꯡꯗ ꯈꯦꯆꯤ ꯑꯃꯨꯛ ꯆꯥꯔꯦ꯫ ꯃꯃꯥꯅ ꯈꯦꯆꯤ ꯄꯣꯔꯛꯑꯦ, ꯌꯥꯝ ꯍꯥꯎꯋꯦ꯫ ꯑꯗꯨꯒ ꯑꯩꯈꯣꯏꯗꯣ ꯅꯨꯡꯗꯥꯡ ꯋꯥꯏꯔꯝ, ꯍꯥꯏꯗꯤ ꯁꯟꯙꯥ ꯋꯥꯏꯔꯝꯒꯤ ꯁꯨꯝ ꯊꯣꯛꯂꯛꯄ ꯀꯥꯟꯗ ꯑꯩꯈꯣꯏ ꯍꯨꯏ, ꯍꯨꯏ ꯅꯠꯇꯦ ꯁꯤ ꯀꯩꯅꯣ, ꯍꯧꯗꯣꯡ, ꯑꯁ ꯀꯩ, ꯑꯩ ꯏꯉꯥꯎ ꯉꯥꯎꯔꯦꯗ ꯔꯦꯀꯣꯔꯗꯤꯡ ꯇꯧꯕꯁꯤꯗ꯫ ꯈꯪꯗꯦ, ꯚꯥꯏꯕꯁ ꯑꯝꯗ ꯏꯔꯩ ꯂꯩꯕꯩ ꯇꯥꯏꯞꯇ ꯇꯧꯔꯦ꯫ ꯍꯧꯗꯣꯡ ꯑꯅꯤꯁꯦ ꯃꯃꯥꯒ ꯃꯆꯥꯒꯅꯦ ꯄꯪꯁꯥꯟꯗ ꯁꯥꯟꯅꯔ ꯄꯪꯈꯠꯇ ꯈꯠꯅꯔ ꯑꯩꯁꯨ ꯄꯪꯅꯝꯗ ꯅꯝꯃꯦ ꯚꯤꯗꯤꯑꯣꯗꯣ꯫ ꯑꯩꯒ ꯑꯩꯈꯣꯏ ꯃꯃꯥꯒꯅꯦ ꯑꯃꯨꯛꯀ ꯑꯃꯨꯛ ꯍꯩꯅꯧ ꯍꯦꯛꯇꯣꯏꯅꯦ꯫ ꯍꯩꯅꯧ ꯌꯥꯝ ꯄꯥꯜꯂꯦ ꯑꯩꯈꯣꯏꯒꯤ, ꯑꯗꯨꯒꯤꯅꯦ꯫ ꯍꯦꯛꯄꯤꯗꯕꯒꯤ, ꯅꯥꯎꯕꯤ ꯂꯩꯇꯕꯒꯤ꯫ ꯌꯥꯎꯔꯁꯦ꯫ ꯐꯔꯦ ꯁꯨꯃꯥꯏꯅ ꯍꯦꯛ ꯍꯦꯛꯄꯁꯤꯅ꯫ ꯍꯥꯎꯔꯅꯤ, ꯍꯥꯎꯔꯅꯤ, ꯍꯥꯎꯔꯅꯤ꯫ ꯑꯐ ꯑꯐꯕ ꯆꯤꯟꯖꯥꯛ ꯆꯥꯕꯤꯌꯨꯗꯣ꯫ ꯃꯊꯪꯒꯤ ꯅꯨꯃꯤꯠꯁꯤꯗꯤ ꯑꯩꯁꯦ ꯀꯣꯛ ꯇꯨꯝꯒꯗꯕ ꯅꯨꯃꯤꯠ ꯑꯣꯏꯌꯦ, ꯑꯗꯨꯒꯤ ꯑꯩꯅ ꯑꯗꯨꯝ ꯏꯔꯨ ꯂꯨꯔꯝꯗꯥꯏ 30 ꯃꯤꯅꯤꯠꯁꯀꯤ ꯃꯃꯥꯡꯗ ꯊꯥꯎ ꯀꯩꯀꯥ ꯇꯩꯕꯅꯦ꯫ ꯅꯨꯡꯗꯥꯡꯗ ꯊꯥꯎ ꯇꯩꯕꯗꯣ ꯑꯗꯨꯃꯥꯏꯅꯗꯤ ꯇꯧꯗꯦ, ꯍꯥꯏꯗꯤ ꯑꯩ ꯃꯥꯏꯁꯦ ꯌꯥꯝ ꯑꯣꯏꯂꯤ ꯑꯣꯏꯕꯅꯤꯅ꯫ ꯑꯗꯨꯒ ꯁꯤꯗ ꯑꯩꯅ ꯁꯤꯖꯤꯟꯅꯔꯤꯕ ꯊꯥꯎꯁꯦ ꯁꯤꯒꯤꯁꯤꯅꯦ, ꯃꯅꯝ ꯌꯥꯝ ꯅꯨꯡꯁꯤꯌꯦꯕꯀꯣ꯫ ꯑꯗꯨꯒ ꯃꯃꯤꯡꯁꯦ ꯀꯩꯅꯣ ꯍꯥꯏ, ꯐꯥꯏꯇꯤꯀꯥ ꯍꯥꯏ꯫ ꯐꯥꯏꯇꯤꯀꯥ ꯍꯥꯏꯕ ꯊꯣꯛꯇꯦ꯫ ꯑꯗꯣ ꯃꯥꯒꯤ ꯁꯤꯒꯤꯗ ꯃꯣꯏꯅ ꯁꯤꯁꯨ ꯊꯥꯔꯛꯄ ꯑꯣꯏꯕꯅꯦꯕꯀꯣ꯫ ꯐꯥꯏꯇꯤꯀꯥꯒꯤ ꯁꯤꯒꯤ ꯍꯦꯌꯔ ꯑꯣꯏꯜ ꯑꯃ ꯂꯩꯔꯦ, ꯑꯗꯨꯒ ꯑꯃꯅ ꯍꯦꯌꯔ ꯃꯥꯛꯁꯅꯦ, ꯑꯃꯅ ꯇꯦꯕ꯭ꯂꯦꯠꯅꯦ꯫ ꯁꯤꯒꯤ ꯃꯥꯛꯁꯀ ꯇꯦꯕ꯭ꯂꯦꯠꯀꯁꯤꯕꯨꯗꯤ ꯑꯩ ꯇ꯭ꯔꯥꯏ ꯇꯧꯗ꯭ꯔꯤ, ꯕꯠ ꯊꯥꯎꯁꯤꯗꯤ ꯌꯥꯝ ꯃꯅꯝ ꯅꯨꯡꯁꯤꯕꯗꯣ ꯑꯗꯨ ꯑꯣꯏ꯫ ꯏꯔꯨ ꯂꯨꯕ ꯂꯣꯏꯔꯒ ꯐ꯭ꯔꯦꯁ ꯑꯞ ꯀꯩꯀꯥ ꯂꯣꯏꯅꯃꯛ ꯇꯧꯔꯒ ꯑꯩꯗꯣ ꯂꯥꯏꯔꯤꯛ ꯑꯃꯨꯛ ꯄꯥꯕ ꯍꯧꯔꯅꯤ꯫ ꯑꯗꯣ ꯑꯩꯗꯣ ꯁ꯭ꯇꯗꯤ ꯕ꯭ꯂꯣꯒꯀꯨꯝꯕ ꯅꯝꯕꯅꯤꯅ ꯌꯥꯝ ꯀꯟꯅ ꯏꯁꯥꯗꯣ ꯍꯥꯏꯗꯤ ꯃꯦꯀꯞ ꯅꯨꯡꯀꯞ ꯀꯩꯝ ꯇꯧꯗꯝꯅꯦꯕ, ꯑꯗꯨꯅ ꯑꯗꯨꯝ ꯀꯩ ꯍꯥꯏꯅꯤ, ꯅꯣꯔꯃꯦꯜ ꯌꯥꯝ ꯑꯣꯏꯕꯅꯦ꯫ side. ꯑꯩꯈꯣꯏꯅ ꯌꯦꯡꯉꯤꯁꯤ ꯒꯣꯁ ꯗꯣꯛꯇꯔꯅꯦ꯫ ꯍꯧꯖꯤꯛ ꯒꯣꯁ ꯅꯔꯁ ꯂꯥꯛꯇꯣꯔꯦ꯫ Can we get close enough? Like let's do no, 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 no. ꯆꯥꯗꯣꯔꯤꯕꯅꯤ ꯍꯧꯖꯤꯛ꯫ ꯆꯥꯔꯁꯦ, ꯃꯈꯥ ꯊꯝꯃ ꯆꯥꯔꯁꯦ꯫ ꯃꯈꯥ ꯆꯥꯔꯁꯦ꯫ ꯉꯁꯤꯒꯤ ꯈꯦꯆꯤꯁꯤꯅ ꯕꯤꯗ꯭ꯌꯥꯂꯛꯁꯃꯤꯅ ꯄꯨꯕꯤꯔꯛꯄ ꯈꯦꯆꯤꯅꯦꯕ꯫ ꯑꯗꯣ ꯌꯥꯝ ꯍꯥꯎꯋꯦ ꯈꯦꯆꯤꯁꯦ꯫ ꯑꯩꯅ ꯇꯧꯔꯤꯁꯦ ꯃꯩꯇꯩꯅ ꯈꯦꯆꯤ ꯌꯥꯝ ꯆꯣꯞꯄꯦꯗꯣ ꯑꯗꯨꯅꯦ꯫ ꯆꯠꯂꯣ, ꯆꯠꯂꯣ, ꯊꯦꯡꯉꯦ꯫ ꯑꯗꯨꯗꯤ ꯄꯨꯡ ꯀꯌꯥ ꯇꯥꯔꯦ? ꯃꯣꯏ ꯆꯠꯈ꯭ꯔꯒ ꯑꯩ ꯁꯤꯔꯤꯌꯦꯜ ꯃꯈꯥ ꯇꯥꯅ ꯑꯃꯨꯛ ꯌꯦꯡꯍꯧꯔꯦꯕꯀꯣ꯫ ꯑꯗꯣ ꯕꯤꯗ꯭ꯌꯥꯂꯛꯁꯃꯤꯁꯨ ꯁꯤꯒꯤ ꯁꯤꯔꯤꯌꯦꯜꯁꯦ ꯋꯥꯔꯤ ꯈꯪꯕꯗꯒꯤ ꯃꯥꯗꯣ ꯏꯟꯇꯔꯦꯁꯇꯦꯠ ꯑꯣꯏꯈ꯭ꯔꯕꯅꯦꯕ꯫ ꯑꯗꯣ ꯅꯈꯣꯏꯁꯨ ꯌꯦꯡꯉꯣ ꯁꯤꯒꯤꯁꯦ꯫ ꯑꯩꯅ ꯌꯦꯡꯉꯣ ꯌꯦꯡꯉꯣꯅ ꯌꯥꯝ ꯏꯟꯁꯤꯜꯂꯤꯁꯦ ꯌꯦꯡꯉꯣ꯫ ꯑꯩ ꯍꯧꯖꯤꯛ ꯁꯤꯔꯤꯌꯦꯜ ꯑꯃꯨꯛ ꯌꯦꯡꯕ ꯂꯦꯞꯄꯦꯕꯀꯣ꯫ ꯑꯗꯨꯅ ꯀꯔꯝꯕ ꯁꯤꯔꯤꯌꯦꯜ ꯅꯨꯡꯉꯥꯏꯒꯦ ꯍꯥꯏꯕꯗꯣ ꯍꯥꯏꯕꯤꯔꯛꯑꯣ꯫ ꯑꯩꯉꯣꯟꯗ ꯂꯩꯕ ꯂꯥꯏꯔꯤꯛ ꯀꯩꯀꯥꯗꯣ ꯁꯨꯝ ꯑꯣꯔꯒꯅꯥꯏꯖ ꯇꯧꯊꯣꯛꯀꯦ ꯇꯧꯕꯅꯦꯕ, ꯍꯥꯏꯗꯤ ꯔꯐ ꯕꯨꯛꯀꯨꯝꯕ ꯑꯣꯟꯊꯣꯛꯄ ꯌꯥꯕ, ꯊꯥꯏꯅ ꯌꯨꯁ ꯇꯧꯔꯝꯕ ꯕꯣꯏ ꯑꯍꯥꯡ ꯑꯍꯥꯡꯕ ꯃꯌꯥꯝꯗꯣ, ꯑꯗꯨ ꯃꯌꯥꯝꯗꯣ ꯍꯥꯏꯐꯦꯠ ꯌꯦꯡꯊꯣꯛꯑꯅꯤ, ꯑꯗꯨꯒ ꯑꯃꯨꯛ ꯂꯥꯏꯔꯤꯛ ꯃꯈꯥ ꯇꯥꯅ ꯑꯃꯨꯛ ꯄꯥꯗꯣꯏꯅꯦ꯫ ꯑꯗꯣ ꯃꯌꯥꯝ, ꯑꯗꯨꯝ ꯑꯩꯅ ꯁ꯭ꯇꯗꯤ ꯕ꯭ꯂꯣꯛꯇ ꯍꯥꯏꯐꯦꯠ ꯑꯩꯅ ꯇꯧꯒꯦꯅ ꯈꯟꯕꯗꯣ 80 ꯑꯥꯋꯔꯁ ꯆꯦꯂꯦꯟꯖꯀꯨꯝꯕ ꯇꯧꯒꯦ ꯇꯧꯕꯅꯦ꯫ 75ꯀꯨꯝꯕꯗꯤ ꯃꯃꯥꯡꯗ 74 ꯑꯥꯋꯔꯁꯁꯦ ꯇꯧꯈ꯭ꯔꯦ, ꯕꯠ 80ꯁꯦ ꯍꯞꯇꯥ ꯑꯃꯗ ꯇꯧꯕꯗꯣ ꯈꯤꯇꯪ ꯋꯥꯅ ꯊꯣꯛꯄꯩ ꯇꯥꯏꯞ ꯇꯧꯋꯦꯕ꯫ ꯑꯩ ꯇ꯭ꯔꯥꯏꯗꯤ ꯑꯍꯨꯝ ꯃꯔꯤꯔꯛꯇꯤ ꯇꯧꯔꯕꯅꯦ, ꯉꯝꯗꯕꯩ ꯋꯥꯅꯦꯕ꯫ ꯑꯗꯣ ꯍꯟꯗꯛꯁꯨ ꯉꯝꯅꯕ ꯇꯧꯒꯦ, ꯉꯝꯃꯀꯥꯟꯗ ꯊꯥꯒꯠꯂꯛꯀꯦ, ꯉꯝꯗ꯭ꯔꯗꯤ ꯊꯥꯒꯠꯂꯣꯏ꯫ ꯆꯦꯂꯦꯟꯖꯇꯣ ꯅꯣꯡ ꯅꯤꯅꯤ ꯍꯦꯛꯇ ꯆꯠꯂꯦꯕ, ꯑꯗꯩ ꯃꯈꯥ ꯇꯥꯕ ꯆꯠꯇꯕꯗꯣ ꯑꯗꯨꯃꯥꯏꯅ ꯇꯧꯋꯦꯕ, ꯂꯥꯏꯔꯤꯛ ꯄꯥꯕꯗꯣ ꯌꯥꯝ ꯀꯟꯁꯤꯁꯇꯦꯟ ꯑꯣꯏꯗꯕꯅꯤꯅ꯫ ꯑꯗꯨꯅꯦ, ꯑꯗꯣ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯌꯦꯡꯕꯤꯕꯩꯗꯃꯛꯇ thank you very much.